Solution for a solution for all difficulties or disease. ꯍꯥꯏꯕꯗꯤ ꯀꯩꯅꯣ ꯍꯥꯏꯕ ꯃꯇꯝꯗ, ꯑꯔꯨꯕ ꯄ꯭ꯔꯣꯕ꯭ꯂꯦꯝꯒꯨꯝꯕ ꯅꯠꯇ꯭ꯔꯒ ꯂꯥꯏꯅꯥꯒꯨꯝꯕ ꯈꯨꯗꯤꯡꯁꯤꯡꯒꯤ ꯉꯥꯛꯊꯣꯛꯅꯕ, ꯐꯅꯕ ꯎꯄꯥꯏ ꯑꯃꯁꯤ ꯀꯔꯤ ꯀꯧꯏ ꯍꯥꯏ ꯇꯥꯔꯗꯤ, ꯄꯦꯅꯦꯀꯤꯌꯥ ꯀꯧꯏ꯫ ꯀꯩ ꯍꯥꯏꯕ? ꯄꯦꯅꯦꯀꯤꯌꯥ꯫ A solution for all difficulties or disease, ꯄꯦꯅꯦꯀꯤꯌꯥ ꯀꯧꯏꯀꯣ꯫ ꯃꯅꯤꯄꯨꯔꯤꯗ ꯍꯥꯏꯔꯒꯅ ꯁꯤꯗ ꯍꯤꯗꯥꯛ ꯍꯥꯏꯇꯥꯔꯦ꯫ ꯃꯊꯪꯗ, belonging to the same time, ꯆꯞ ꯃꯥꯟꯅꯕ ꯃꯇꯝꯗ ꯂꯩꯃꯤꯟꯅꯔꯝꯕ꯫ A person living in the same place, same age with another. ꯆꯞ ꯃꯥꯟꯅꯕ ꯃꯇꯝ ꯑꯃꯗ ꯂꯩꯃꯤꯟꯅꯔꯝꯕ ꯃꯤꯁꯤꯡꯁꯦ ꯀꯟꯇꯦꯝꯄꯣꯔꯔꯤ ꯀꯧꯏ꯫ ꯅꯔꯦꯟꯗ꯭ꯔ ꯃꯣꯗꯤꯒꯤ ꯃꯇꯝꯗ ꯔꯥꯍꯨꯜ ꯒꯥꯟꯙꯤ ꯂꯩꯔꯝꯃꯦꯗꯅ, ꯁꯤ ꯀꯩ ꯀꯧꯏ ꯍꯥꯏꯕꯗ ꯀꯟꯇꯦꯝꯄꯣꯔꯔꯤ ꯀꯧꯋꯦꯕ꯫ ꯍꯧꯖꯤꯛ ꯅꯔꯦꯟꯗ꯭ꯔ ꯃꯣꯗꯤꯒꯤ ꯃꯇꯝꯗ ꯔꯥꯍꯨꯜ ꯒꯥꯟꯙꯤ ꯂꯩꯇ꯭ꯔꯥ? ꯃꯣꯏꯅꯤꯁꯦ ꯀꯩ ꯀꯧꯋꯦꯕ? ꯀꯟꯇꯦꯝꯄꯣꯔꯔꯤ ꯀꯧꯏ꯫ ꯍꯤꯁꯇ꯭ꯔꯤꯗ ꯍꯥꯏꯔꯒꯅ ꯑꯛꯕꯔꯒꯤ ꯃꯇꯝꯗ ꯕꯤꯔꯕꯜ ꯂꯩꯃꯤꯟꯅꯔꯝꯃꯤꯗꯅ, ꯃꯈꯣꯏꯗ ꯀꯩ ꯀꯧꯏ? ꯀꯟꯇꯦꯝꯄꯣꯔꯔꯤ ꯀꯧꯏ꯫ Something no longer in use, ꯃꯈꯥ ꯇꯥꯅ ꯁꯤꯖꯤꯟꯅꯗ꯭ꯔꯕ ꯄꯣꯠꯁꯛ ꯑꯃꯁꯦ ꯀꯔꯤ ꯀꯧꯏ ꯍꯥꯏ ꯇꯥꯔꯗꯤ, ꯑꯣꯕꯁꯣꯂꯦꯠ ꯀꯧꯏꯀꯣ, ꯑꯣꯕꯁꯣꯂꯦꯠ꯫ ꯅꯪ ꯂꯥꯏꯔꯤꯛ ꯃꯌꯥꯝ ꯂꯩꯔꯦ ꯈꯜꯂꯣ, ꯍꯥꯏꯔꯤꯕ ꯂꯩꯔꯤꯕ ꯂꯥꯏꯔꯤꯛꯁꯤꯡꯗꯣ ꯃꯈꯥ ꯇꯥꯅ ꯁꯤꯖꯤꯟꯅꯗ꯭ꯔꯕꯗꯤ ꯑꯗꯨꯕꯨ ꯀꯩ ꯀꯧꯋꯦꯕ? ꯑꯣꯕꯁꯣꯂꯦꯠ꯫ ꯃꯊꯪꯗ, an inscription on a tombstone in the memory of the person who has died. ꯀꯅꯥꯒꯨꯝꯕ ꯑꯃ ꯁꯤꯈ꯭ꯔꯦ, ꯍꯥꯏꯔꯤꯕ ꯁꯤꯈ꯭ꯔꯤꯕ ꯃꯤꯁꯛꯇꯨꯒꯤ ꯃꯦꯃꯣꯔꯤ ꯑꯣꯏꯅ ꯈꯤꯟꯕ ꯅꯨꯡꯒꯨꯝꯕꯗꯣ, ꯑꯗꯨ ꯏꯄꯤꯇꯦꯞ ꯀꯧꯏ, ꯍꯛꯂꯒ ꯊꯝꯕꯗꯣ꯫ Something that cannot be avoided, certain to happen. ꯊꯣꯛꯂꯛꯄꯗꯒꯤ, ꯀꯔꯤꯒꯨꯝꯕ ꯑꯩꯈꯣꯏꯒꯤ ꯄꯨꯟꯁꯤꯗ ꯄꯣꯠꯁꯛ ꯑꯃ ꯊꯣꯛꯂꯛꯀꯗꯕꯗꯒꯤ ꯉꯥꯛꯊꯣꯛꯄ ꯉꯝꯂꯔꯣꯏꯗꯕ, ꯑꯗꯨꯕꯨ ꯏꯟꯏꯚꯤꯇꯦꯕꯜ ꯀꯧꯏ꯫ ꯍꯥꯏꯕꯗꯤ ꯃꯤꯑꯣꯏ ꯄꯨꯟꯁꯤꯗ ꯁꯤꯕ ꯍꯥꯏꯕꯁꯦ ꯊꯣꯛꯂꯛꯄꯗꯒꯤ ꯉꯥꯛꯊꯣꯛꯄ ꯁꯨꯡꯉꯝ ꯉꯝꯂꯔꯣꯏꯗꯅ, ꯑꯗꯨꯒꯨꯝꯕꯁꯦ ꯏꯟꯏꯚꯤꯇꯦꯕꯜ ꯀꯧꯏ꯫ ꯃꯊꯪꯗ, a person who can endure pain or hardship without showing his friends complaining feelings, a person who can endure pain or hardship without showing his feelings or complaining. ꯀꯔꯤꯒꯨꯝꯕ ꯀꯅꯥꯒꯨꯝꯕ ꯃꯤꯑꯣꯏ ꯑꯃꯅ ꯃꯥꯒꯤ ꯑꯋꯥꯕ ꯅꯨꯡꯉꯥꯏꯇꯕꯁꯤꯡ ꯑꯗꯣ ꯀꯝꯄ꯭ꯂꯦꯟ ꯇꯧꯗꯕꯤꯗ ꯃꯉꯣꯟꯗ ꯐꯥꯎꯔꯤꯕꯁꯤꯡꯗꯣ ꯑꯗꯨꯝ ꯈꯨꯝꯖꯤꯜꯂꯒ ꯉꯥꯛ ꯅꯨꯡꯉꯥꯏꯕ ꯁꯥꯔꯒ ꯂꯩꯕ ꯉꯝꯕ ꯃꯤꯁꯦ ꯁ꯭ꯇꯣꯏꯛ ꯀꯧꯏꯀꯣ, ꯁ꯭ꯇꯣꯏꯛ, ꯃꯨꯅꯤꯒꯨꯝꯕ ꯍꯥꯏꯇꯥꯔꯦ꯫ Able to use the left hand and right hand equally well. ꯈꯨꯠ ꯌꯦꯠ ꯑꯃꯁꯨꯡ ꯈꯨꯠ ꯑꯣꯏ ꯑꯅꯤꯃꯛ ꯆꯞ ꯃꯥꯟꯅꯅ ꯁꯤꯖꯤꯟꯅꯕ ꯉꯝꯕ꯫ ꯊ꯭ꯔꯤ ꯏꯗꯤꯌꯠꯁ ꯐꯤꯂꯝꯗ ꯚꯥꯏꯔꯁꯅ ꯈꯨꯠ ꯑꯣꯏꯁꯨ ꯌꯦꯠꯁꯨ ꯑꯅꯤꯃꯛ ꯏꯗꯅ, ꯑꯗꯨꯕꯨ ꯀꯔꯤ ꯀꯧꯏ ꯍꯥꯏꯕ ꯃꯇꯝꯗ ꯑꯦꯝꯕꯤꯗꯦꯛꯁꯇ꯭ꯔꯁ ꯀꯧꯏ꯫ A place where birds are kept. ꯃꯐꯝ ꯑꯃ, ꯖꯒꯥ ꯑꯃ, ꯎꯆꯦꯛꯁꯤꯡꯕꯨ ꯊꯝꯕ, ꯑꯗꯨꯕꯨ ꯑꯦꯚꯤꯌꯥꯔꯤ ꯀꯧꯏ꯫ ꯑꯦꯚꯤꯌꯥꯔꯤ, ꯎꯆꯦꯛꯀꯤ ꯃꯀꯣꯟ, ꯎꯆꯦꯛ ꯊꯝꯐꯝ, ꯎꯆꯦꯛ ꯌꯣꯛꯐꯝꯁꯦ ꯑꯦꯚꯤꯌꯥꯔꯤ ꯀꯧꯏ꯫ Next, one who cannot be corrected, one who is beyond reform. ꯀꯅꯥꯒꯨꯝꯕ ꯑꯃ ꯆꯨꯝꯊꯣꯛꯄ ꯌꯥꯔꯣꯏꯗꯕ, ꯌꯥꯗ꯭ꯔꯕ, ꯁꯦꯝꯗꯣꯛꯄ ꯉꯝꯕꯒꯤ ꯋꯥꯡꯃꯗ ꯂꯩꯔꯕꯗꯤ ꯑꯗꯨꯕꯨ ꯏꯟꯀꯣꯔꯤꯖꯤꯕꯜ ꯀꯧꯏ, ꯃꯤꯑꯣꯏ ꯑꯗꯨꯕꯨ, ꯃꯤꯁꯛ ꯑꯗꯨꯕꯨꯀꯣ꯫ One who knows everything, ꯀꯅꯥꯒꯨꯝꯕ ꯄꯣꯠꯁꯛ ꯑꯃ ꯈꯨꯗꯤꯡꯃꯛꯄꯨ ꯈꯪꯂꯕꯀꯣ, ꯃꯤꯑꯣꯏ ꯑꯃꯅ ꯄꯣꯠꯁꯛ ꯈꯨꯗꯤꯡꯃꯛꯄꯨ ꯈꯪꯕ ꯉꯝꯃꯕ, ꯃꯍꯥꯛ ꯑꯗꯨꯕꯨ ꯑꯣꯝꯅꯤꯁꯤꯌꯟ ꯀꯧꯏ꯫ ꯈꯨꯗꯝ ꯑꯣꯏꯅ ꯏꯁꯣꯔ ꯍꯥꯏꯇꯥꯔꯦ, ꯏꯁꯣꯔꯅꯤ ꯄꯨꯝꯅꯃꯛ ꯈꯪꯉꯤ, ꯎꯏ ꯍꯥꯏꯗꯅꯀꯣ꯫ ꯃꯊꯪꯗ, a person who draws or makes map, ꯃꯤꯑꯣꯏ ꯑꯃ, ꯍꯥꯏꯔꯤꯕ ꯃꯤꯑꯣꯏ ꯑꯁꯤ ꯀꯩꯗꯧꯕ, ꯃꯦꯞ ꯌꯦꯛꯄ, ꯃꯦꯞ ꯁꯦꯝ ꯁꯥꯕ ꯇꯧꯔꯕꯗꯤ ꯑꯗꯨꯕꯨ ꯀꯥꯔꯇꯣꯒ꯭ꯔꯥꯐꯔ ꯀꯧꯏ꯫ Handwriting which is difficult or impossible to read, ꯈꯨꯠꯏ ꯑꯃꯀꯣ, ꯀꯔꯝꯕ ꯈꯨꯠꯏ, ꯄꯥꯕ ꯊꯣꯛꯇꯕ, ꯑꯣꯏꯊꯣꯛꯇ꯭ꯔꯕ ꯍꯥꯏꯇꯥꯔꯦ, ꯃꯥꯏ ꯈꯨꯠꯏꯁꯤ ꯑꯩꯈꯣꯏꯒꯤ ꯄꯥꯕꯗ, ꯑꯗꯨꯕꯨ ꯏꯂꯤꯖꯤꯕꯜ ꯀꯧꯏ, ꯏꯂꯤꯖꯤꯕꯜ ꯀꯣ꯫ One who cannot make mistake, ꯑꯔꯥꯟꯕ ꯇꯧꯕ ꯌꯥꯗꯕ, ꯑꯔꯥꯟꯕ ꯑꯃꯠꯇ ꯇꯧꯗꯕ ꯃꯤꯑꯣꯏꯁꯦ ꯏꯟꯐꯣꯂꯤꯕꯜ ꯀꯧꯏ꯫ ꯃꯊꯪꯗ, an imagined society where everything is perfect and everyone is happy, a place of ideal perfection, especially in laws, government and social condition. ꯚꯥꯞꯅ ꯁꯥꯕ ꯁꯣꯁꯥꯏꯇꯤ ꯑꯃ, ꯑꯁꯦꯡꯕꯩꯗꯤ ꯃꯁꯤ ꯂꯩꯇꯦꯀꯣ꯫ ꯚꯥꯞꯅ ꯁꯥꯕ ꯁꯣꯁꯥꯏꯇꯤ, ꯀꯔꯝꯕ ꯁꯣꯁꯥꯏꯇꯤ? ꯈꯨꯗꯤꯡꯃꯛ ꯄꯔꯐꯦꯛ ꯑꯣꯏꯕ, ꯃꯤꯄꯨꯝ ꯈꯨꯗꯤꯡꯃꯛ ꯅꯨꯡꯉꯥꯏꯕ, ꯚꯥꯞꯅ ꯁꯥꯕ ꯁꯣꯁꯥꯏꯇꯤꯁꯦ ꯎꯇꯣꯄꯤꯌꯥ ꯁꯣꯁꯥꯏꯇꯤ ꯀꯧꯏ꯫ ꯃꯊꯪꯗ, someone who makes charitable donations intended to increase human well-being. ꯃꯤꯑꯣꯏꯕꯒꯤ ꯅꯨꯡꯉꯥꯏꯅꯕ, ꯌꯥꯏꯐꯅꯕꯒꯤꯗꯃꯛꯇ ꯗꯣꯅꯦꯁꯟ ꯀꯌꯥꯃꯔꯨꯝ ꯑꯃ ꯇꯧꯕꯤꯕ, ꯃꯇꯦꯡ ꯀꯌꯥꯃꯔꯨꯝ ꯑꯃ ꯄꯥꯡꯕꯤꯕ ꯃꯤꯑꯣꯏ ꯑꯗꯨꯕꯨ ꯑꯜꯇ꯭ꯔꯨꯏꯁ ꯀꯧꯏ, ꯐꯤꯂꯥꯟꯇ꯭ꯔꯣꯄꯤꯁꯁꯨ ꯍꯥꯏꯀꯣ꯫ ꯃꯊꯪꯗ, A person who employed to drive a private or hired car, ꯃꯤꯑꯣꯏ ꯑꯃ ꯄ꯭ꯔꯥꯏꯚꯦꯠ ꯀꯥꯔ ꯑꯃ ꯅꯠꯇ꯭ꯔꯒ ꯑꯋꯥꯏꯕ ꯀꯥꯔ ꯑꯃ ꯊꯧꯅꯕꯒꯤꯗꯃꯛꯇ ꯊꯝꯕ ꯗ꯭ꯔꯥꯏꯚꯔꯗꯣ ꯆꯥꯎꯐꯔ ꯀꯧꯏ, ꯆꯥꯎꯐꯔ꯫ An arrangement of events or dates in order of their occurrence, ꯊꯧꯗꯣꯛ ꯑꯃ ꯃꯈꯣꯏꯒꯤ ꯊꯣꯛꯂꯛꯄ ꯗꯦꯠ ꯗꯦꯠꯇꯨꯒꯤ ꯃꯇꯨꯡ ꯏꯟꯅ ꯁꯤꯟꯗꯣꯛꯄꯁꯤꯕꯨ ꯑꯩꯈꯣꯏꯅ ꯀ꯭ꯔꯣꯅꯣꯂꯣꯖꯤ ꯀꯧꯏ꯫ An extreme fear of being in a confined place, ꯍꯥꯏꯗꯤ ꯃꯐꯝ ꯑꯃꯗ ꯂꯩꯕꯁꯦ ꯁꯤ ꯌꯥꯝꯅ ꯀꯤꯔꯕ, ꯖꯦꯜꯒꯤ ꯀꯥꯅꯨꯡꯒꯨꯝꯕꯗ ꯂꯩꯕꯁꯦ ꯀꯤꯅꯩꯗꯅ, ꯐꯤꯂꯝꯗꯒ ꯌꯥꯎꯕꯗꯣ꯫ ꯑꯗꯣ ꯑꯦꯛꯁꯇ꯭ꯔꯤꯝ ꯐꯤꯌꯔ, ꯀꯥ ꯍꯦꯟꯅ ꯀꯤꯕ ꯍꯥꯏꯇꯥꯔꯦ, of being in a small confined place, ꯑꯄꯤꯛꯄ ꯃꯐꯝ ꯖꯒꯥ ꯑꯃꯗ ꯂꯩꯕꯁꯦ ꯌꯥꯝꯅ ꯀꯤꯔꯕ, ꯃꯗꯨꯕꯨ ꯑꯩꯈꯣꯏꯅ ꯏꯪꯂꯤꯁꯇ ꯀ꯭ꯂꯥꯎꯁꯇ꯭ꯔꯣꯐꯣꯕꯤꯌꯥ ꯀꯧꯏ꯫ One who destroy images or attacks popular beliefs. A person who criticize traditional beliefs or custom. ꯊꯥꯏꯅꯗꯒꯤ ꯂꯩꯔꯛꯂꯕ ꯆꯠꯅꯕꯤꯁꯤꯡ, ꯊꯥꯖꯅꯕꯤꯁꯤꯡ ꯑꯁꯤ ꯊꯧꯑꯣꯏꯗꯕꯩ ꯃꯑꯣꯡꯗ ꯀ꯭ꯔꯤꯇꯤꯁꯥꯏꯖ ꯇꯧꯕ ꯃꯤꯑꯣꯏ ꯑꯗꯨꯕꯨ ꯑꯥꯏꯀꯣꯅꯣꯀ꯭ꯂꯥꯁ ꯀꯧꯏ꯫ ꯃꯊꯪꯗ, something that cannot be heard, ꯇꯥꯕ ꯉꯝꯗꯕ ꯋꯥ ꯉꯥꯡꯕ, ꯑꯣꯖꯥꯅ ꯀ꯭ꯂꯥꯁꯇ ꯉꯥꯡꯕ ꯋꯥ ꯇꯥꯕ ꯉꯝꯗꯕ ꯑꯣꯏꯇꯥꯔꯗꯤ ꯃꯗꯨꯕꯨ ꯇꯥꯕ ꯉꯝꯗꯕ ꯋꯥꯗꯣ ꯏꯟꯑꯣꯗꯤꯕꯜ ꯀꯧꯏ꯫ ꯇꯥꯕ ꯉꯝꯕꯅ ꯑꯣꯗꯤꯕꯜ꯫ ꯌꯥꯔꯦꯀꯣ꯫ ꯅꯦꯛꯁꯇ꯫ A person who helps another to commit a crime or to do something morally wrong. A person ꯍꯥꯏꯗꯤ ꯃꯤꯑꯣꯏ ꯑꯃ, who helps another, ꯀꯅꯥꯒꯨꯝꯕ ꯑꯃ ꯃꯇꯦꯡ ꯄꯥꯡꯕ, to commit a crime, crime ꯇꯧꯕꯗ, or to do something morally wrong, morally ꯑꯣꯏꯅ ꯂꯥꯜꯂꯕ ꯄꯣꯠꯁꯛ ꯑꯃꯕꯨ, ꯊꯕꯛ ꯑꯗꯨꯕꯨ ꯇꯧꯃꯤꯟꯅꯕꯗ ꯃꯇꯦꯡ ꯄꯥꯡꯂꯤꯕ ꯄꯥꯔꯠꯅꯔ ꯏꯟ ꯀ꯭ꯔꯥꯏꯝꯗꯨꯕꯨ ꯑꯦꯀꯝꯄ꯭ꯂꯤꯁ ꯀꯧꯏ꯫ ꯑꯦꯀꯣꯝꯄ꯭ꯂꯤꯁ꯫ ꯑꯦꯀꯣꯝꯄ꯭ꯂꯤꯁꯁꯦ SHꯅ ꯂꯣꯏꯕ ꯑꯃꯁꯨ ꯂꯩ, ꯑꯗꯨꯅ ꯀꯝꯄ꯭ꯂꯤꯠꯂꯤ ꯍꯥꯏꯕꯀꯣ꯫ A situation in a country, an organization, etc., in which there is no government order control. Situation ꯑꯃ, ꯂꯩꯕꯥꯛ ꯑꯃꯗ, ꯑꯣꯔꯒꯅꯥꯏꯖꯦꯁꯟ ꯑꯃꯗꯀꯣ, in which there is no government order control, government ꯅꯠꯇ꯭ꯔꯒ ꯀꯟꯇ꯭ꯔꯣꯜ ꯑꯃꯠꯇ ꯂꯩꯇ꯭ꯔꯕꯗꯨꯕꯨ ꯑꯦꯅꯥꯔꯀꯤ ꯀꯧꯏꯀꯣ꯫ ꯂꯣꯂꯦꯁꯅꯦꯁ ꯍꯥꯏꯕꯀꯣ, ꯂꯣ ꯂꯩꯇ꯭ꯔꯕ, ꯒꯣꯚꯔꯟꯃꯦꯟꯠ ꯂꯩꯇ꯭ꯔꯕ ꯁꯤꯆꯨꯋꯦꯁꯟ ꯑꯃꯀꯣ, ꯑꯣꯔꯒꯅꯥꯏꯖꯦꯁꯟꯗ ꯑꯣꯏꯕ ꯌꯥꯏ, ꯂꯩꯕꯥꯛ ꯑꯃꯗ ꯑꯣꯏꯕ ꯌꯥꯏ꯫ ꯑꯗꯨꯕꯨ ꯀꯩ ꯀꯧꯋꯦꯕ? Anarchy. One who does not believe in existence of God, ꯍꯥꯏꯗꯤ ꯏꯁꯣꯔ ꯂꯩ ꯍꯥꯏꯕꯁꯦ ꯊꯥꯖꯗꯕ ꯃꯤ ꯃꯌꯥꯝ ꯂꯩꯗꯅ, ꯏꯁꯣꯔ ꯂꯩ ꯍꯥꯏꯕ ꯊꯥꯖꯗꯕ ꯃꯤꯁꯦ ꯑꯦꯊꯤꯁ ꯀꯧꯏꯀꯣ, ꯑꯦꯊꯤꯁ꯫ ꯃꯊꯪꯗ, a person who eats human flesh, ꯃꯤꯑꯣꯏꯕꯒꯤ ꯁꯥꯗꯣꯡ ꯆꯥꯕ ꯃꯤꯑꯣꯏ ꯑꯃꯁꯦ ꯀꯦꯅꯤꯕꯦꯜ ꯀꯧꯏ꯫ A group of stars that forms a shape in the sky and has a name. A group of stars that forms a shape in the sky. ꯑꯇꯤꯌꯥꯗ ꯊꯣꯛꯂꯤꯕ ꯊꯋꯥꯟꯃꯤꯆꯥꯛꯁꯤꯡꯗ ꯁꯦꯞ ꯑꯃ ꯁꯦꯝꯕ ꯑꯗꯨꯒꯨꯝꯕ ꯒ꯭ꯔꯨꯞ ꯑꯣꯐ ꯁ꯭ꯇꯥꯔꯁꯤ ꯀꯩ, ꯃꯃꯤꯡ ꯑꯃꯁꯨ ꯂꯩꯕ, ꯑꯗꯨꯕꯨ ꯀꯩ, ꯀꯣꯟꯁꯇꯦꯂꯦꯁꯟ ꯀꯧꯏ꯫ ꯑꯩꯈꯣꯏ ꯑꯣꯔꯤꯌꯟ ꯀꯥꯏꯅ ꯂꯩꯕꯗꯣꯀꯣ, ꯑꯩꯈꯣꯏ ꯁꯥ ꯇꯥꯟꯕ ꯃꯥꯟꯕ, ꯑꯗꯩ ꯒ꯭ꯔꯦꯠ ꯕꯤꯌꯔ ꯀꯥꯏꯅ ꯂꯩ꯫ Next, a person who leaves his country to live in another, ꯃꯤꯑꯣꯏ ꯑꯃ ꯃꯥꯒꯤ ꯀꯟꯇ꯭ꯔꯤ ꯊꯥꯗꯣꯛꯂꯒ ꯑꯇꯣꯞꯄ ꯂꯝ ꯑꯃꯗ ꯍꯤꯡꯕ ꯆꯠꯈ꯭ꯔꯕꯗꯤ ꯃꯗꯨꯕꯨ ꯏꯃꯤꯒ꯭ꯔꯦꯟ ꯀꯧꯏ꯫ ꯏꯃꯤꯒ꯭ꯔꯦꯟ ꯀꯣ꯫ ꯏꯁꯥꯒꯤ ꯏꯔꯩꯕꯥꯛ ꯊꯥꯗꯣꯛꯂꯒ ꯃꯤꯒꯤ ꯂꯝꯗ ꯍꯤꯡꯕ ꯆꯠꯈꯤꯕ ꯃꯤꯁꯤꯕꯨ ꯏꯃꯤꯒ꯭ꯔꯦꯟ ꯀꯧꯏ꯫ ꯏꯃꯤꯒ꯭ꯔꯦꯟ ꯍꯥꯏꯅ ꯑꯃꯁꯨ ꯂꯩ, ꯑꯗꯨꯅ ꯑꯃꯨꯛ ꯃꯤ ꯃꯁꯥꯒꯤ ꯂꯝ ꯊꯥꯗꯣꯛꯂꯒ ꯑꯩꯈꯣꯏꯒꯤ ꯂꯝꯗ ꯍꯤꯡꯕ ꯂꯥꯛꯄ ꯀꯣ꯫ An animal that lives in groups, groups ꯑꯣꯏꯅ ꯍꯤꯡꯕ ꯑꯦꯅꯤꯃꯦꯜꯁꯦ, tending to associate with others of one's kind. An animal that lives in groups, groups ꯑꯣꯏꯅ ꯍꯤꯡꯕ ꯄꯥꯝꯕ ꯁꯥꯁꯤꯡꯁꯤ ꯀꯔꯤ ꯀꯧꯏ? ꯒ꯭ꯔꯤꯒꯦꯔꯤꯌꯁ ꯀꯧꯏ, ꯒ꯭ꯔꯤꯒꯦꯔꯤꯌꯁ꯫ Next, one who is easily deceived, ꯀꯅꯥꯒꯨꯝꯕꯅ ꯏꯔꯥꯏ ꯂꯥꯏꯅ ꯃꯤꯅꯝꯕꯤꯕ ꯉꯝꯕ ꯃꯤꯑꯣꯏ ꯑꯁꯦ, ꯃꯤꯅꯝꯕ ꯉꯝꯕ ꯃꯤꯑꯣꯏ ꯑꯁꯤ ꯒꯨꯂꯤꯕꯜ ꯀꯧꯏ꯫ Someone working or acting merely for money or other rewards, ꯄꯩꯁꯥꯒꯤꯗꯃꯛꯇ ꯊꯕꯛ ꯇꯧꯕ ꯃꯤꯑꯣꯏꯁꯦ꯫ A soldier who fights for the sake of money, ꯅꯠꯇ꯭ꯔꯒ ꯂꯥꯟꯃꯤꯗ ꯍꯥꯏꯔꯒꯁꯨ ꯁꯦꯟꯒꯤꯗꯃꯛꯇꯗ, ꯄꯩꯁꯥꯒꯤꯗꯃꯛꯇꯗ ꯊꯕꯛ ꯇꯧꯔꯕ ꯑꯗꯨꯕꯨ ꯃꯔꯁꯤꯅꯔꯤ ꯀꯧꯏ, ꯃꯔꯁꯤꯅꯔꯤ꯫ Well known for being bad, ꯐꯠꯇꯕꯒꯤꯗꯃꯛꯇ ꯀꯥ ꯍꯦꯟꯅ ꯈꯪꯅꯕ꯫ A person of evil reputation, ꯐꯠꯇꯕ ꯃꯤꯡꯆꯠꯀꯤꯗꯃꯛꯇ ꯈꯪꯅꯔꯕ ꯃꯤꯁꯦ ꯑꯃꯁꯦ, ꯃꯗꯨꯕꯨ ꯅꯣꯇꯣꯔꯤꯌꯁ ꯀꯧꯏ, ꯅꯣꯇꯣꯔꯤꯌꯁ ꯋꯥꯛꯀ ꯍꯥꯏꯕꯗꯣ꯫ Animal that can live both on land and water. ꯀꯪꯐꯥꯜꯗꯁꯨ ꯏꯁꯤꯡꯗꯁꯨ ꯍꯤꯡꯕ ꯉꯝꯕ ꯁꯥ ꯑꯁꯤꯕꯨ ꯑꯦꯝꯐꯤꯕꯤꯌꯟꯁ ꯀꯧꯏ꯫ The life history of a person written by himself. The life history of a person written by himself. ꯃꯁꯥꯅ ꯃꯁꯥꯒꯤ ꯏꯖꯕ ꯄꯨꯟꯁꯤ ꯋꯥꯔꯤ ꯏꯖꯔꯕ ꯑꯗꯨꯕꯨ ꯑꯣꯇꯣꯕꯥꯏꯑꯣꯒ꯭ꯔꯥꯐꯤ ꯀꯧꯏ꯫ An arrangement of flowers that is usually given as a present. Arrangement of flowers, ꯐ꯭ꯂꯥꯋꯔꯁꯀꯤ arrangement ꯃꯤꯉꯣꯟꯗ ꯒꯤꯐ ꯑꯣꯏꯅ ꯄꯤꯅꯕꯒꯤꯗꯃꯛꯇ ꯁꯦꯝꯂꯕ ꯑꯗꯨ ꯕꯨꯀꯦ ꯀꯧꯏ, bouquet. The scientific study of worms and insects, ꯍꯥꯏꯗꯤ ꯇꯤꯟ ꯀꯥꯡꯒꯤ ꯃꯔꯝꯗ ꯅꯩꯅꯕ ꯁꯥꯏꯟꯇꯤꯐꯤꯛ ꯁ꯭ꯇꯗꯤꯁꯤꯕꯨ ꯏꯟꯇꯣꯃꯣꯂꯣꯖꯤ ꯀꯧꯏ꯫ ꯁꯕꯖꯦꯛ ꯑꯣꯏꯅ ꯂꯩ ꯃꯁꯤꯁꯦ, ꯃꯥꯁꯇꯔꯗ ꯏꯟꯇꯣꯃꯣꯂꯣꯖꯤ ꯂꯧꯕ ꯀꯥꯏꯅꯀꯣ꯫ To free somebody from all blame, ꯀꯅꯥꯒꯨꯝꯕ ꯑꯃ ꯃꯉꯣꯟꯗ ꯕ꯭ꯂꯦꯝ ꯑꯃꯐꯥꯎ ꯇꯧꯗꯕ, ꯊꯥꯗꯣꯛ ꯃꯔꯥꯜ ꯑꯃꯐꯥꯎ ꯁꯤꯗꯕꯤꯗ ꯑꯩꯈꯣꯏꯅ ꯐ꯭ꯔꯤ ꯑꯣꯏꯅ ꯊꯥꯗꯣꯛꯄꯁꯦ ꯑꯦꯛꯖꯣꯅꯔꯦꯠ ꯀꯧꯏꯀꯣ꯫ ꯍꯥꯏꯗꯤ ꯃꯤ ꯑꯃꯗ ꯕ꯭ꯂꯦꯝ ꯇꯧꯗꯕꯤꯗ, ꯀꯩꯝꯇ ꯍꯥꯏꯗꯕꯤꯗ, ꯕ꯭ꯂꯦꯝ ꯑꯃꯐꯥꯎ ꯇꯧꯗꯕꯤꯗ ꯐ꯭ꯔꯤ ꯑꯣꯏꯅ ꯊꯥꯗꯣꯛꯄꯁꯦ ꯑꯦꯛꯖꯣꯅꯔꯦꯠ ꯀꯧꯋꯦꯕꯀꯣ꯫ ꯈꯠꯅꯔꯦꯅ ꯈꯜꯂꯣꯅꯦ ꯑꯩꯒ ꯏꯃꯥꯟꯅꯕ ꯑꯃꯒ, ꯑꯗꯨꯝ ꯑꯩꯉꯣꯟꯗ ꯃꯥ ꯃꯔꯥꯜ ꯂꯩꯇꯦ ꯈꯣꯠꯇꯦ ꯀꯥꯏꯅ ꯍꯥꯏꯕꯁꯦ ꯑꯦꯛꯖꯣꯅꯔꯦꯠ ꯀꯧꯏ꯫ ꯕ꯭ꯂꯦꯝ ꯑꯃꯐꯥꯎ ꯇꯧꯗꯕꯀꯣ꯫ ꯃꯊꯪ ꯀ꯭ꯋꯦꯁꯆꯟ ꯅꯝꯕꯔ 37꯫ A speech or presentation made without previous preparation. Previous preparation ꯑꯃꯐꯥꯎ ꯇꯧꯗꯕꯤꯗ ꯄ꯭ꯔꯖꯦꯟꯇꯦꯁꯟ ꯑꯃ ꯄꯤꯔꯕ, ꯈꯨꯗꯛꯇ ꯋꯥ ꯉꯥꯡꯂꯕ, ꯑꯦꯛꯁꯇꯦꯝꯄꯣꯔ ꯀꯧꯏ꯫ ꯑꯦꯛꯁꯇꯦꯝꯄꯣꯔ ꯁ꯭ꯄꯤꯆ ꯀꯥꯏꯅ ꯑꯉꯥꯡ ꯑꯣꯏꯔꯤꯉꯩꯗ ꯇꯧꯕꯗꯣꯀꯣ, ꯈꯨꯗꯛꯇ ꯋꯥ ꯉꯥꯡꯍꯟꯕ꯫ One who is difficult to please, ꯀꯅꯥꯒꯨꯝꯕ ꯑꯃ ꯄꯦꯜꯍꯟꯕ ꯉꯝꯗ꯭ꯔꯕ, ꯁꯨꯛꯄꯦꯟ ꯄꯦꯟꯅꯥꯏꯗ꯭ꯔꯕ, ꯃꯗꯨꯕꯨ ꯐꯥꯁꯇꯤꯗꯤꯌꯁ ꯀꯧꯏ꯫ A person who sells and arranges cut flowers, ꯑꯀꯛꯄ ꯁꯦꯝ ꯁꯥꯔꯕ ꯂꯩꯁꯤꯡ ꯌꯣꯟꯕ ꯃꯤꯑꯣꯏꯁꯤꯡꯁꯦ ꯐ꯭ꯂꯣꯔꯤꯁ ꯀꯧꯏ꯫ A person who suffers from an imaginary illness, a person who is abnormally anxious about his health. ꯀꯅꯥꯒꯨꯝꯕ ꯑꯃ ꯍꯛꯆꯥꯡꯁꯤꯒꯤꯗꯃꯛꯇ ꯑꯗꯨꯝ ꯋꯥ ꯂꯩꯔꯕ, ꯅꯥꯁꯨ ꯅꯥꯗꯕꯤꯗ ꯅꯥꯏꯌꯦ ꯅꯥꯏꯌꯦ, ꯈ꯭ꯋꯥꯡ ꯅꯥꯕꯗ ꯅꯨꯡ ꯂꯩꯔꯝꯃꯅꯤ, ꯑꯗꯒꯤ ꯊꯕꯥꯛ ꯅꯥꯕꯗ ꯍꯥꯔꯠ ꯅꯥꯔꯝꯃꯅꯤ ꯀꯥꯏꯅ ꯋꯥꯁꯜꯂꯕ ꯃꯤꯗꯣ ꯍꯥꯏꯄꯣꯀꯣꯟꯗ꯭ꯔꯤꯌꯥꯛ ꯀꯧꯏ꯫ Next, a person pretending to be somebody he is not. ꯃꯤꯑꯣꯏ ꯑꯃ ꯃꯍꯥꯛꯅ ꯃꯁꯥꯗꯤ ꯑꯣꯏꯗꯤ ꯑꯣꯏꯗꯕ, ꯑꯣꯏꯕ ꯁꯥꯕꯁꯦ, ꯃꯍꯥꯛꯅ ꯑꯣꯏꯗꯕ ꯑꯃ ꯑꯣꯏꯕ ꯁꯥꯕ꯫ ꯍꯤꯄꯣꯀ꯭ꯔꯤꯠ ꯀꯧꯏ, ꯍꯤꯄꯣꯀ꯭ꯔꯤꯠ, ꯃꯤꯔꯣꯠ, ꯃꯁꯥꯁꯤ ꯀꯔꯤꯅꯣ, ꯀꯅꯥꯅꯣ ꯍꯥꯏꯕꯁꯤ ꯂꯣꯠꯄꯁꯦ꯫ A person who writes and edits dictionary, dictionary ꯏꯕ, ꯏꯗꯤꯠ ꯇꯧꯕ ꯃꯤꯑꯣꯏꯁꯤ ꯂꯦꯛꯁꯤꯀꯣꯒ꯭ꯔꯥꯐꯔ ꯀꯧꯏ꯫ Next, a place where money is coined by authority of the government, ꯍꯥꯏꯗꯤ ꯒꯣꯚꯔꯟꯃꯦꯟꯠꯒꯤ ꯑꯣꯊꯣꯔꯤꯇꯤꯅ ꯄꯩꯁꯥ ꯁꯨꯡꯐꯝꯁꯦ, ꯄꯩꯁꯥ ꯁꯨꯡꯐꯝ, ꯄꯩꯁꯥ ꯁꯦꯝꯐꯝ ꯁꯥꯐꯝꯁꯦ ꯃꯤꯟꯠ ꯀꯧꯏ꯫ Sentimental longing for the past, period in the past, ꯍꯧꯈꯤꯕ ꯃꯇꯝ ꯑꯃꯒꯤ ꯑꯗꯨꯝ ꯈꯜꯂꯒ ꯂꯩꯕꯁꯦ, ꯅꯨꯡꯉꯥꯏꯕ ꯑꯣꯏꯕ ꯌꯥꯏ, ꯑꯋꯥꯕ ꯑꯣꯏꯕ ꯌꯥꯏ, ꯍꯧꯈꯤꯕ ꯃꯇꯝꯗ ꯁꯨꯃꯥꯏꯅ ꯇꯧꯈꯤꯕꯅꯤ, ꯁꯨꯃꯥꯏꯅ ꯇꯧꯈꯤꯕꯅꯤ, ꯅꯤꯡꯁꯤꯡꯂꯛꯄ, ꯉꯥꯛꯇꯪ ꯈꯜꯂꯛꯄꯁꯦ ꯅꯣꯁꯇꯥꯜꯖꯤꯌꯥ ꯀꯧꯏ꯫ ꯐꯦꯁꯕꯨꯛꯇ ꯌꯥꯝ ꯄꯣꯁ ꯇꯧꯅꯕꯅꯤ, ꯅꯣꯁꯇꯥꯜꯖꯤꯌꯥ ꯑꯣꯏꯔꯦ ꯀꯥꯏꯅ꯫ That through which light cannot pass, ꯍꯥꯏꯗꯤ ꯃꯉꯥꯜꯅ, that through which light cannot pass, ꯃꯉꯥꯜꯅ ꯐꯥꯎꯔꯒ ꯆꯠꯄ ꯉꯝꯗꯕꯁꯤ ꯀꯔꯤ ꯀꯧꯏ ꯍꯥꯏꯕ ꯃꯇꯝꯗ ꯑꯣꯄꯦꯛ ꯀꯧꯏ꯫ ꯀꯩ ꯍꯥꯏꯕ? That through which light cannot pass, ꯃꯉꯥꯜꯅ ꯐꯥꯎꯔꯒ ꯆꯠꯄ ꯉꯝꯗꯕꯁꯤ ꯀꯔꯤ ꯀꯧꯏ? ꯑꯣꯄꯦꯛ ꯀꯧꯏ꯫ ꯑꯣꯄꯦꯛ꯫ ꯃꯊꯪꯗ, one who see bright side of things, ꯄꯣꯠ ꯆꯩ ꯑꯃꯒꯤ ꯑꯐꯕꯁꯦ, ꯑꯐꯕ ꯈꯛꯇꯪ ꯎꯕ, ꯅꯦꯒꯦꯇꯤꯞ ꯁꯨꯡꯎ ꯎꯗꯕ, ꯄꯣꯖꯤꯇꯤꯞꯇꯪ ꯎꯕꯁꯦ, ꯑꯁꯤ ꯀꯔꯤꯒꯨꯝꯕ ꯑꯃ ꯊꯣꯛꯂꯛꯑꯦꯅ ꯈꯜꯂꯣꯅꯦ, ꯑꯗꯨ ꯑꯩꯒꯤ ꯐꯅꯕꯒꯤꯗꯃꯛꯇ ꯊꯣꯛꯂꯛꯏꯅꯤ ꯀꯥꯏꯅ ꯈꯟꯕꯁꯦ ꯑꯣꯞꯇꯤꯃꯤꯁ ꯀꯧꯏ꯫ ꯍꯥꯏꯗꯤ ꯈꯨꯗꯝ ꯑꯣꯏꯅ ꯑꯩ ꯑꯦꯛꯖꯥꯝꯄꯜ ꯀꯔꯤ ꯄꯤꯕ ꯌꯥꯏ? ꯑꯩ ꯉꯁꯤ ꯀꯩꯅꯣꯁꯦ, ꯁ꯭ꯀꯨꯜ ꯆꯠꯄ ꯅꯪꯍꯧꯗ꯭ꯔꯦꯅꯦ꯫ ꯁ꯭ꯀꯨꯜ ꯆꯠꯄ ꯅꯪꯍꯧꯗ꯭ꯔꯦ꯫ ꯑꯗꯨꯒ ꯁ꯭ꯀꯨꯜ ꯆꯠꯄ ꯅꯪꯍꯧꯗ꯭ꯔꯦ꯫ ꯑꯗꯨꯒ ꯍꯌꯦꯡ ꯄꯔꯤꯈꯥ ꯑꯣꯏꯔꯦꯕ꯫ ꯑꯗꯨ ꯑꯩ ꯁ꯭ꯀꯨꯜ ꯆꯠꯄ ꯅꯪꯍꯧꯗ꯭ꯔꯦ, ꯍꯌꯦꯡ ꯄꯔꯤꯈꯥ ꯑꯣꯏꯕ ꯐꯔꯦ, ꯏꯁꯣꯔꯅ ꯑꯩꯉꯣꯟꯗ ꯍꯌꯦꯡ ꯄꯔꯤꯈꯥꯒꯤ ꯄꯦꯟꯅ ꯂꯥꯏꯔꯤꯛ ꯄꯥꯕꯒꯤ ꯆꯥꯟꯁ ꯑꯃ ꯄꯤꯕꯤꯔꯦ ꯀꯥꯏꯅ ꯈꯟꯕꯁꯦ ꯑꯣꯞꯇꯤꯃꯤꯁ ꯀꯧꯏ꯫ ꯃꯊꯪꯗ, one who loves all mankind, ꯃꯤꯄꯨꯝ ꯑꯣꯏꯕ ꯈꯨꯗꯤꯡꯃꯛꯄꯨ ꯅꯨꯡꯁꯤꯕ꯫ ꯉꯁꯥꯏ ꯑꯜꯇ꯭ꯔꯨꯏꯁ ꯍꯥꯏꯅ ꯑꯃꯁꯨ ꯌꯥꯎꯈ꯭ꯔꯦꯀꯣ꯫ Someone who freely gives money and help to people who need it, ꯃꯤꯉꯣꯟꯗ ꯄꯩꯁꯥ ꯗꯔꯀꯥꯔ ꯑꯣꯏꯕ ꯃꯇꯝꯗ ꯐ꯭ꯔꯤꯗ ꯄꯤꯕꯤꯕ, ꯃꯇꯦꯡ ꯄꯥꯡꯕꯤꯕ ꯍꯥꯏꯇꯥꯔꯦ, ꯐꯤꯂꯥꯟꯇ꯭ꯔꯣꯄꯤꯁ꯫ ꯑꯔꯩꯕ ꯃꯤꯅ ꯄꯤꯗꯣꯏꯅꯤꯀꯣ, ꯂꯩꯇꯕ ꯃꯤꯅꯗꯤ ꯄꯤꯕ ꯉꯝꯃꯣꯏꯀꯣ꯫ ꯂꯩꯇꯕ ꯃꯤꯁꯨ ꯄꯤꯕ ꯌꯥꯏ, ꯃꯥꯅ ꯉꯝꯖꯕ ꯂꯨꯄꯥ 10, 20, 30꯫ ꯃꯊꯪꯗ, a person who collects or studies stamp, ꯃꯤꯑꯣꯏ ꯑꯃ ꯁ꯭ꯇꯥꯝꯁꯤꯡ ꯈꯣꯝꯖꯤꯟꯕ ꯑꯗꯨ ꯅꯩꯅꯕ ꯃꯤꯗꯣ ꯐꯤꯂꯦꯇꯦꯂꯤꯁ ꯀꯧꯏ꯫ A person who knows and is able to use several language. Who knows ꯍꯥꯏꯗꯤ ꯃꯤꯑꯣꯏ ꯑꯃ ꯃꯥꯅ ꯀꯩꯅꯣ ꯇꯧꯕ, ꯂꯦꯡꯒ꯭ꯋꯦꯖ ꯑꯅꯤ ꯑꯍꯨꯝ ꯈꯪꯂꯒ ꯁꯤꯖꯤꯟꯅꯕꯁꯨ ꯍꯩꯕꯀꯣ, ꯑꯗꯨꯕꯨ ꯀꯩ ꯀꯧꯏ? ꯄꯣꯂꯤꯒ꯭ꯂꯣꯠ ꯀꯧꯏ, polyglot. Next, to give up one's authority or throne. ꯀꯅꯥ ꯑꯃꯒꯤ ꯃꯥꯒꯤ ꯐꯝꯒꯨꯝꯕ, ꯑꯣꯊꯣꯔꯤꯇꯤ, ꯃꯥꯅ ꯄꯥꯏꯔꯝꯕ ꯐꯝꯒꯨꯝꯕ ꯊꯥꯗꯣꯛꯄꯁꯦ ꯀꯔꯤ ꯀꯧꯏ? ꯑꯦꯕꯗꯤꯀꯦꯠ ꯀꯧꯏ, ꯑꯦꯕꯗꯤꯀꯦꯠ꯫ ꯃꯊꯪꯗ, a glass tank where fish and water plants are kept. ꯑꯁꯤ ꯂꯥꯏꯔꯦ, ꯑꯦꯀ꯭ꯋꯦꯔꯤꯌꯝ꯫ ꯍꯥꯏꯗꯤ ꯒ꯭ꯂꯥꯁꯅ ꯁꯥꯕ ꯇꯦꯡꯀꯤ ꯑꯃꯅꯦꯕ, ꯉꯥ ꯑꯃꯁꯨꯡ ꯏꯁꯤꯡ ꯌꯣꯛꯄ, ꯑꯗꯨ ꯀꯩ ꯀꯧꯏ? ꯑꯦꯀ꯭ꯋꯦꯔꯤꯌꯝ ꯀꯧꯏ꯫ ꯃꯊꯪꯗ, animals and plants growing in, living in or near water. ꯁꯥꯁꯤꯡ ꯅꯠꯇ꯭ꯔꯒ ꯀꯔꯤ, ꯄꯥꯝꯕꯤꯁꯤꯡ, ꯒ꯭ꯔꯣꯌꯤꯡ ꯍꯥꯏꯗꯤ ꯍꯧꯕ, ꯂꯤꯚꯤꯡ ꯏꯟ ꯅꯤꯌꯔ ꯋꯥꯇꯔ, ꯏꯁꯤꯡ ꯃꯅꯥꯛꯇ ꯍꯤꯡꯕ, ꯑꯣꯔ ꯏꯁꯤꯡ ꯃꯅꯨꯡꯗ ꯍꯤꯡꯕꯁꯤ ꯑꯦꯀ꯭ꯋꯦꯇꯤꯛ ꯀꯧꯏ꯫ The study of human history and prehistoric through the excavation of sites. Archaeology ꯑꯁꯤꯗꯤ ꯍꯤꯁꯇ꯭ꯔꯤꯗꯁꯨ ꯌꯥꯎꯏꯀꯣ, ꯏꯟꯗꯁ ꯚꯦꯂꯤ ꯁꯤꯚꯤꯂꯥꯏꯖꯦꯁꯟꯗ꯫ ꯑꯩꯈꯣꯏ study of human history and prehistory, ꯃꯤꯑꯣꯏꯕꯒꯤ ꯍꯤꯁꯇ꯭ꯔꯤ ꯑꯃꯁꯨꯡ ꯄ꯭ꯔꯤ ꯍꯤꯁꯇ꯭ꯔꯤ ꯃꯇꯥꯡ ꯅꯩꯅꯕꯀꯣ꯫ ꯑꯦꯛꯁꯀꯦꯚꯦꯁꯟ ꯑꯣꯐ ꯁꯥꯏꯠꯁ ꯍꯥꯏꯗꯤ ꯀꯩꯅꯣ? ꯁꯥꯏꯠꯁꯤꯡ ꯀꯩꯗꯧꯔꯒ, ꯑꯩꯈꯣꯏꯒꯤ ꯁꯥꯏꯠꯁꯤꯡꯁꯤ ꯇꯧꯊꯣꯛꯂꯒ, ꯊꯤꯖꯤꯜ ꯍꯨꯝꯖꯤꯜꯂꯒ, ꯀꯔꯤ ꯀꯔꯤ ꯃꯐꯝꯗ ꯐꯪꯉꯤ, ꯁꯥꯐꯨ ꯐꯪꯉꯤꯕ꯭ꯔꯥ, ꯃꯤꯑꯣꯏꯕꯒꯤ ꯁꯔꯨ ꯐꯪꯉꯤꯕ꯭ꯔꯥ ꯈꯣꯠꯂꯤꯕ꯭ꯔꯥ ꯍꯥꯏꯅ ꯇꯧꯊꯣꯛꯂꯒ ꯀꯔꯤ ꯅꯩꯅꯕ, ꯃꯤꯑꯣꯏꯕꯒꯤ ꯍꯤꯁꯇ꯭ꯔꯤ ꯅꯩꯅꯕꯁꯤꯕꯨ ꯑꯩꯈꯣꯏꯅ ꯀꯔꯤ ꯀꯧꯏ ꯃꯇꯝꯗ ꯑꯥꯔꯀꯤꯑꯣꯂꯣꯖꯤ ꯀꯧꯏ꯫ The place where public, government and historical records are kept. ꯃꯐꯝ ꯖꯒꯥ ꯑꯃ, ꯀꯔꯝꯕ ꯖꯒꯥ ꯅꯠꯇ꯭ꯔꯒ ꯃꯤꯑꯣꯏꯕ, ꯄꯕ꯭ꯂꯤꯛꯀꯤ ꯑꯣꯏꯕ, ꯒꯣꯚꯔꯟꯃꯦꯟꯠꯀꯤ ꯅꯠꯇ꯭ꯔꯒ ꯍꯤꯁꯇꯣꯔꯤꯀꯦꯜ ꯔꯦꯀꯣꯔꯗꯁꯤꯡ ꯊꯝꯕ ꯃꯐꯝ ꯖꯒꯥ ꯑꯁꯤ ꯀꯔꯤ ꯀꯧꯏ ꯍꯥꯏ ꯇꯥꯔꯗꯤ ꯑꯥꯔꯀꯥꯏꯚ ꯀꯧꯏ, ꯑꯥꯔꯀꯥꯏꯚ꯫ ꯑꯥꯔꯀꯥꯏꯚꯁ, ꯑꯔꯤꯕ ꯄꯣꯠꯁꯛꯁꯤꯡ ꯊꯝꯐꯝꯀꯣ꯫ One who is great lover of books, ꯂꯥꯏꯔꯤꯛꯄꯨ ꯌꯥꯝꯅ ꯅꯨꯡꯁꯤꯖꯕ, ꯂꯥꯏꯔꯤꯛ ꯎꯕ, ꯈꯣꯝꯖꯤꯟꯕ ꯈꯣꯠꯆꯤꯟꯕ, ꯇꯥꯁꯤꯟꯕ ꯃꯤꯑꯣꯏꯁꯦ ꯕꯤꯕ꯭ꯂꯤꯑꯣꯐꯥꯏꯜ ꯀꯧꯏ꯫ The scientific study of plants and other and their structure. ꯄꯥꯝꯕꯤ ꯑꯃꯁꯨꯡ ꯄꯥꯝꯕꯤꯒꯤ ꯁ꯭ꯇ꯭ꯔꯛꯆꯔꯒ ꯃꯔꯝ ꯅꯩꯅꯕ ꯃꯤꯑꯣꯏꯁꯤꯅ ꯕꯣꯇꯥꯅꯤ, ꯁꯥꯏꯟꯇꯤꯐꯤꯛ ꯁ꯭ꯇꯗꯤꯁꯤꯅ ꯀꯩꯗꯧꯕ? ꯕꯣꯇꯥꯅꯤ ꯀꯧꯏ꯫ ꯑꯗꯨꯒ ꯃꯤꯑꯣꯏꯗꯨꯅ ꯕꯣꯇꯥꯅꯤꯁ ꯀꯧꯏ꯫ ꯍꯥꯔꯗ ꯕꯠ ꯏꯖꯤꯂꯤ ꯕ꯭ꯔꯣꯀꯟ, ꯌꯥꯝ ꯀꯟꯕ, hard, liable to break easily, ꯀꯥꯏꯒꯟꯕ ꯍꯥꯏꯇꯥꯔꯦ꯫ ꯂꯤꯂꯤꯒꯨꯝꯕꯁꯦ ꯄꯥꯏꯕꯗ ꯇꯥꯛ ꯂꯥꯎꯅ ꯇꯥꯔꯒꯗꯤ ꯄ꯭ꯔꯦꯛ ꯂꯥꯎꯅ ꯀꯥꯏꯒꯟꯕ ꯄꯣꯠꯁꯛꯁꯦ ꯕ꯭ꯔꯤꯇꯜ ꯀꯧꯋꯦꯕ, ꯕ꯭ꯔꯤꯇꯜ꯫ ꯍꯥꯔꯗ ꯍꯥꯏꯗꯤ ꯀꯟꯗꯨ ꯀꯜꯂꯦ, ꯂꯤꯂꯤꯁꯤ ꯀꯟꯗ꯭ꯔꯅꯦ, ꯑꯗꯨ ꯀꯥꯏꯁꯨ ꯀꯥꯏꯒꯜꯂꯦꯗꯅ, ꯑꯗꯨ ꯕ꯭ꯔꯤꯇꯜ ꯀꯧꯏ꯫ ꯐ꯭ꯔꯦꯖꯥꯏꯜꯁꯨ ꯀꯧꯏ, ꯐ꯭ꯔꯦꯖꯥꯏꯜ꯫ ꯃꯊꯪꯗ house or shelter of a gypsy, ꯍꯥꯏꯗꯤ ꯌꯨꯝꯒꯨꯝꯕ ꯑꯗꯨꯒ ꯂꯩꯐꯝꯒꯨꯝꯕ ꯑꯣꯏꯕ ꯌꯥꯕ, ꯀꯣꯏꯄꯨ ꯄꯨꯔꯒ ꯆꯠꯄ, ꯑꯩꯈꯣꯏꯒꯤ ꯀꯥꯔꯒꯨꯝꯕꯗ ꯗꯝꯕꯨꯔꯒꯨꯝꯕ ꯈꯜꯂꯒ ꯀꯣꯏꯄꯨ ꯄꯨꯔꯒ ꯆꯠꯄ ꯌꯥꯕꯗꯣ꯫ A group of people, specially trader, ꯑꯗꯣ ꯃꯤꯑꯣꯏ ꯒ꯭ꯔꯨꯞ ꯑꯃꯁꯨ ꯑꯣꯏꯕ ꯌꯥꯏꯑꯕꯀꯣ꯫ ꯏꯁꯄꯤꯁꯦꯜꯂꯤ ꯇ꯭ꯔꯦꯗꯔ, ꯂꯝ ꯀꯣꯏꯕ ꯃꯤꯁꯤꯡ ꯅꯠꯇ꯭ꯔꯒ ꯑꯩꯈꯣꯏ ꯂꯂꯣꯟ ꯏꯇꯤꯛ ꯇꯧꯕ ꯃꯤꯑꯣꯏꯁꯤꯡ ꯑꯣꯏꯕ ꯌꯥꯏ꯫ Travelling together across a desert, ꯀꯗꯥꯏꯗ ꯆꯠꯄ? ꯄꯨꯂꯞ ꯆꯠꯃꯤꯟꯅꯕ, ꯗꯦꯖꯥꯔꯠ ꯑꯃꯗ, ꯃꯔꯨꯚꯨꯃꯤ ꯑꯃꯗ, ꯑꯗꯨꯕꯨ ꯀꯦꯔꯦꯚꯦꯟ ꯀꯧꯏ, ꯀꯦꯔꯦꯚꯦꯟ꯫ ꯃꯊꯪꯗ, a list or collection of books and informative graphics. A list or collection of books or informative graphics, ꯑꯩꯈꯣꯏꯒꯤ ꯂꯤꯁ ꯍꯥꯏꯗꯤ ꯂꯤꯁ ꯑꯣꯏꯅ ꯌꯥꯎꯔꯕ ꯀꯂꯦꯛꯁꯟ ꯑꯣꯐ ꯕꯨꯛꯁ, ꯂꯥꯏꯔꯤꯛꯁꯤꯡꯒꯤ ꯂꯤꯁ ꯑꯣꯏꯅ ꯄꯤꯔꯕꯀꯣ, ꯅꯠꯇ꯭ꯔꯒ ꯏꯟꯐꯣꯔꯃꯦꯁꯟ ꯒ꯭ꯔꯥꯐꯤꯛꯁ ꯍꯥꯏꯗꯤ ꯌꯥꯎꯔꯦ꯫ ꯈꯨꯗꯝ ꯑꯣꯏꯅ ꯑꯩꯈꯣꯏꯒꯤ ꯑꯀꯦ ꯑꯃꯧꯒꯤ ꯄꯣꯠ ꯆꯩꯁꯤꯡꯗ ꯀꯦꯇꯦꯂꯣꯒ ꯍꯥꯏꯅ ꯄꯨꯅꯩꯗꯅ, ꯑꯩꯈꯣꯏꯒꯤ ꯀꯩꯀꯩ ꯌꯥꯎꯕꯅꯣ ꯑꯗꯨ ꯌꯦꯡꯅꯕꯀꯣ, ꯑꯗꯨꯒꯨꯝꯕꯅꯤ꯫ Next, the murder of a whole race or a group of people. ꯖꯥꯇꯤ ꯑꯃ ꯄꯨꯂꯞ ꯑꯃ ꯅꯠꯇ꯭ꯔꯒ ꯃꯤꯑꯣꯏ ꯑꯃ ꯄꯨꯂꯞ ꯍꯥꯠꯄ, ꯃꯔꯗꯔ ꯇꯧꯕꯁꯤ ꯖꯤꯅꯣꯁꯥꯏꯠ ꯀꯧꯏ꯫ ꯀꯔꯤ ꯀꯧꯏ? ꯖꯤꯅꯣꯁꯥꯏꯠ꯫ ꯃꯊꯪꯗ, ꯑꯦꯛꯁꯇ꯭ꯔꯤꯝ ꯐꯤꯌꯔ ꯑꯣꯐ ꯋꯥꯇꯔ, ꯏꯁꯤꯡꯕꯨ ꯌꯥꯝꯅ ꯀꯥ ꯍꯦꯟꯅ ꯀꯤꯔꯕꯅꯦꯕ, ꯍꯥꯏꯗ꯭ꯔꯣꯐꯣꯕꯤꯌꯥ ꯀꯧꯏꯀꯣ, hydrophobia. A person who supervise during an examination, ꯃꯤꯑꯣꯏ ꯑꯃ ꯑꯦꯛꯖꯥꯃꯤꯅꯦꯁꯟ ꯃꯅꯨꯡꯗ ꯑꯦꯛꯖꯥꯃꯤꯅꯦꯁꯟ ꯑꯗꯨꯕꯨ ꯌꯦꯡꯁꯤꯟꯕ ꯃꯤꯑꯣꯏꯕꯁꯦ ꯏꯟꯚꯤꯖꯤꯂꯦꯇꯔ ꯀꯧꯏ꯫ That which cannot be called back, ꯑꯃꯨꯛ ꯍꯟꯅ ꯀꯧꯕ ꯌꯥꯔꯣꯏꯗꯕ, ꯃꯥꯡꯈ꯭ꯔꯕ ꯃꯇꯝꯒꯨꯝꯕ, ꯏꯔꯤꯚꯣꯀꯦꯕꯜ ꯀꯧꯏ꯫ A plan of a journey including the route and the place that you visit. ꯄ꯭ꯂꯥꯟ ꯑꯃ ꯇꯧꯔꯕꯀꯣ, ꯖꯔꯅꯤ, ꯅꯪ ꯆꯠꯀꯗꯕ ꯖꯔꯅꯤ, ꯂꯝꯕꯤꯗꯒꯤ ꯀꯩꯗꯒꯤ, ꯃꯐꯝ ꯖꯒꯥꯗꯒꯤ ꯀꯣꯏꯕꯒꯨꯝꯕ ꯆꯠꯄꯒꯤ ꯇꯥꯏꯞꯇꯀꯣ, ꯅꯪꯅ ꯂꯣꯏꯅ ꯄ꯭ꯂꯥꯟ ꯇꯧꯔꯒ ꯊꯝꯂꯕꯁꯦ ꯏꯇꯤꯅꯔꯔꯤ ꯀꯧꯋꯦꯕꯀꯣ꯫ ꯚꯦꯂꯦꯟꯇꯥꯏꯟ ꯗꯦ ꯅꯨꯃꯤꯠꯇ ꯁꯤ ꯃꯐꯝꯁꯦ ꯆꯠꯁꯦ ꯈꯣꯠꯁꯦ ꯑꯩꯈꯣꯏ ꯃꯌꯥꯝ, ꯅꯠꯇ꯭ꯔꯒ ꯍꯦꯄꯤ ꯅ꯭ꯌꯨ ꯌꯔ ꯅꯨꯃꯤꯠꯇ ꯆꯥꯛ ꯆꯥꯅꯔꯒ ꯁꯤ ꯄꯣꯠ ꯆꯩꯁꯤꯡꯁꯤ ꯄꯨꯔꯒ ꯆꯠꯁꯦ ꯈꯣꯠꯁꯦ ꯀꯥꯏꯅ ꯄ꯭ꯂꯥꯟ ꯇꯧꯔꯒ ꯊꯝꯂꯕ, ꯑꯗꯨ ꯄ꯭ꯂꯥꯟꯗꯣ, ꯖꯔꯅꯤ ꯑꯃ ꯀꯣ, ꯑꯗꯨ ꯇꯧꯔꯒ ꯊꯝꯕꯗꯤ ꯏꯇꯤꯅꯔꯔꯤ ꯀꯧꯏ꯫ ꯃꯊꯪꯗ, a person with strong desire to steal, ꯃꯤꯑꯣꯏ ꯑꯃ ꯌꯥꯝꯅ ꯀꯥ ꯍꯦꯟꯅ ꯍꯨꯔꯥꯟꯕ ꯄꯥꯝꯕꯒꯤ ꯑꯄꯥꯝꯕ ꯂꯩꯔꯕꯗꯤ ꯃꯗꯨꯕꯨ ꯀ꯭ꯂꯦꯞꯇꯣꯃꯥꯅꯤꯌꯥꯛ ꯀꯧꯏ꯫ ꯃꯊꯪꯗ, a copy of a book, piece of music before it has been printed, ꯂꯥꯏꯔꯤꯛ ꯑꯃꯒꯤ ꯀꯣꯄꯤꯒꯨꯝꯕ, ꯏꯁꯩꯒꯤ ꯑꯏꯕ ꯁꯔꯨꯛ ꯈꯔ ꯀꯣ, before it has been printed, ꯅꯝꯊꯣꯛꯇ꯭ꯔꯤꯉꯩ ꯃꯃꯥꯡꯗ ꯏꯔꯒ ꯈꯨꯠꯅ ꯏꯕ ꯑꯣꯏꯕ ꯌꯥꯏ꯫ ꯄꯦꯄꯔ ꯔꯤꯇꯟ ꯕꯥꯏ ꯍꯦꯟ, ꯑꯗꯨꯕꯨ ꯃꯦꯅꯨꯁꯀ꯭ꯔꯤꯞ ꯀꯧꯏ꯫ ꯃꯊꯪꯗ, a person who dislikes women, ꯅꯨꯄꯤꯕꯨ ꯄꯥꯝꯗꯕ, ꯍꯩꯅꯗꯕ ꯃꯤꯁꯦ ꯃꯤꯁꯣꯒꯥꯏꯅꯤꯁ ꯀꯧꯏ꯫ ꯃꯊꯪꯗ, giving undue favours to one's own kith and kin, ꯀꯅꯥꯒꯨꯝꯕꯒꯤ ꯃꯔꯤ ꯃꯇꯥ ꯃꯆꯥ ꯃꯁꯨꯗ ꯀꯥ ꯍꯦꯟꯅ ꯑꯩꯈꯣꯏꯒꯤ ꯇꯣꯡꯁꯟꯕ ꯍꯥꯏꯇꯥꯔꯦ, ꯃꯉꯣꯟꯗ ꯐꯦꯚꯔ ꯄꯤꯁꯟꯕ, ꯃꯤꯆꯪ ꯆꯪꯁꯤꯟꯕꯁꯦ ꯅꯦꯄꯣꯇꯤꯖꯝ ꯀꯧꯏ꯫ ꯍꯤꯟꯗꯤ ꯐꯤꯂꯝꯗꯒꯨꯝꯕ ꯅꯦꯄꯣꯇꯤꯖꯝ ꯌꯥꯝ ꯇꯧꯏ ꯍꯥꯏꯁꯦ꯫ ꯍꯤꯟꯗꯤ ꯐꯤꯂꯝꯒꯤ ꯃꯃꯥ ꯃꯄꯥꯁꯤꯡꯅ ꯃꯆꯥ ꯑꯣꯏꯕꯁꯤꯡꯗ ꯃꯣꯏꯒꯤ ꯇꯣꯡꯁꯜꯂꯒ ꯇꯧꯋꯦꯅ ꯍꯥꯏꯅꯕꯗꯣꯀꯣ, ꯆꯥꯎꯔꯥꯛꯅ ꯑꯗꯨ ꯅꯦꯄꯣꯇꯤꯖꯝ ꯀꯧꯏ꯫